ꯏꯕꯨꯡꯉꯣ, ꯅꯪ ꯂꯥꯏꯔꯤꯛꯇꯣ ꯉꯥꯛꯇꯤ ꯄꯥꯔꯨꯗꯅ ꯅꯪꯕꯨ꯫ ꯅꯣꯡꯉꯥꯜꯂꯝꯗꯥꯏ ꯅꯨꯃꯤꯠ ꯇꯥꯐꯥꯎ ꯂꯥꯏꯔꯤꯛ ꯄꯥꯗꯕꯤꯁꯤꯗ ꯆꯥꯕꯒ ꯊꯛꯄꯒ ꯇꯨꯝꯕꯒ ꯑꯗꯨꯝ ꯁꯥꯟꯅꯕꯒ, ꯑꯗꯨꯅꯗꯤ ꯃꯤ ꯑꯣꯏꯔꯣꯏꯅꯦ ꯅꯪꯕꯨ ꯏꯕꯣ꯫ ꯄꯥꯕ, ꯂꯥꯏꯔꯤꯛ ꯄꯥꯅꯤꯡꯕ ꯐꯥꯎꯗꯦꯗ ꯄꯥꯕ꯫ ꯑꯩꯅ ꯍꯧꯖꯤꯛ ꯐꯥꯎꯔꯤꯁꯤ ꯄꯥꯕ, ꯆꯥꯅꯤꯡ ꯊꯛꯅꯤꯡꯕ ꯐꯥꯎꯋꯦ꯫ ꯂꯥꯏꯔꯤꯛ ꯄꯥꯅꯤꯡꯕꯗꯤ ꯐꯥꯎꯗꯦ꯫ ꯀꯔꯤ? ꯅꯃꯥꯟꯅꯕꯉꯩꯅ ꯂꯥꯏꯔꯤꯛ ꯄꯥ ꯄꯥꯗꯅ ꯍꯧꯖꯤꯛ ꯆꯠꯂꯒ ꯌꯦꯡꯉꯨꯆꯣ ꯆꯠꯂꯣ꯫ ꯌꯨꯝꯗ ꯂꯥꯏꯔꯤꯛ ꯄꯥꯗꯕ ꯑꯝꯇ ꯌꯥꯎꯔꯝꯃꯣꯏ꯫ ꯑꯗꯨꯒ ꯃꯥꯅ, "ꯑꯁ, ꯂꯥꯏꯔꯤꯛ ꯄꯥꯔꯒꯦ ꯄꯥꯕꯒ" ꯍꯥꯏꯔꯛꯀꯗ꯭ꯔꯥ ꯍꯥꯏꯔꯒ, "ꯑꯁ, ꯆꯥꯅꯤꯡ ꯊꯛꯅꯤꯡꯕ ꯐꯥꯎꯏ, ꯂꯥꯏꯔꯤꯛ ꯄꯥꯅꯤꯡꯗꯦ" ꯀꯥꯏꯅ꯫ ꯆꯠꯂꯣ! ꯄꯥꯕ, ꯃꯣꯏꯅ ꯄꯥꯏ ꯍꯥꯏꯁꯤꯡꯗꯨꯗꯤ ꯇꯧꯁꯟꯅꯩ ꯉꯥꯛꯇꯅꯤꯗ, ꯂꯥꯏꯔꯤꯛ ꯑꯝꯇ ꯄꯥꯄꯣꯟꯇꯦ, ꯌꯦꯡꯉꯒ ꯂꯩꯁꯟꯅꯔꯤꯅꯤ, ꯂꯥꯏ ꯈꯔ ꯌꯦꯛ ꯇꯧꯔ ꯂꯩꯔꯤꯅꯤ꯫ ꯀꯔꯤ? ꯃꯤ ꯂꯥꯏꯔꯤꯛ ꯄꯥꯔꯤꯗꯨꯕꯨ ꯇꯧꯁꯟꯅꯩꯅꯦ ꯀꯥꯏꯅ? ꯅꯪꯒꯨꯝꯕ ꯈꯗ꯭ꯔꯛ ꯃꯗ꯭ꯔꯛꯀꯤ ꯑꯉꯥꯡ ꯅꯠꯇꯦꯅꯦ꯫ ꯆꯠꯂꯣ, ꯂꯥꯏꯔꯤꯛ ꯄꯥꯔꯨꯆꯣ, ꯆꯥꯅꯤꯡ ꯊꯛꯅꯤꯡꯉꯦꯅ ꯀꯔꯤꯝ ꯄꯤꯖꯔꯣꯏ ꯆꯠꯂꯣ ꯉꯁꯤꯗꯤ ꯅꯪ꯫ ꯄꯥꯕ, ꯑꯗꯨꯗꯤ ꯑꯩꯁꯨ ꯂꯥꯏꯔꯤꯛ ꯄꯥꯁꯟꯅꯔꯣꯏꯒꯦꯀꯣ꯫